ꯃꯃꯥꯏ ꯂꯩꯌꯨ, ꯃꯃꯥꯏ ꯂꯩꯌꯨ, ꯃꯃꯥꯏ ꯂꯩꯌꯨ꯫ ꯊꯤꯕꯤꯅꯨ ꯃꯌꯥꯝ, ꯀꯩꯝꯇ ꯅꯨꯡꯁꯥ ꯊꯤꯕꯤꯅꯨ꯫ ꯍꯧꯖꯤꯛ ꯃꯟꯇ꯭ꯔꯤ ꯂꯥꯛꯆꯔꯦ, ꯏꯁꯤꯡ ꯆꯥꯎꯔꯦ ꯂꯥꯛꯆꯔꯤꯕꯅꯤ ꯁꯤ ꯍꯧꯖꯤꯛ꯫ ꯆꯥꯎꯔꯦ, ꯆꯥꯎꯔꯦ꯫ ꯏꯃꯥ, ꯏꯃꯥ꯫ ꯁꯤ ꯂꯣꯛꯇꯥꯛꯇ ꯉꯥ ꯌꯣꯛꯄ ꯁꯔꯨꯛꯇꯤ ꯑꯩꯈꯣꯏ ꯁ꯭ꯋꯥꯏꯗ ꯌꯣꯛꯄꯅ ꯑꯗꯨꯝ ꯐꯔꯦꯅꯦ꯫ ꯀꯩꯝꯇ ꯅꯨꯡꯁꯥ ꯊꯤꯕꯤꯅꯨ꯫ ꯑꯩ ꯍꯧꯖꯤꯛ ꯐꯤꯁꯔꯤ ꯗꯤꯄꯥꯔꯠꯃꯦꯟꯇꯒꯤ ꯉꯥ ꯃꯆꯥ ꯂꯧꯔꯒ ꯁ꯭ꯋꯥꯏꯗ ꯉꯥ ꯃꯆꯥ ꯊꯥꯗꯖꯔꯅꯤ꯫ ꯑꯩ ꯑꯁ꯭ꯋꯥꯏꯐꯥꯎꯗ ꯆꯪꯁꯤꯜꯂꯁꯤ ꯂꯥꯎꯅꯦ ꯅꯣꯏꯕꯣ꯫ ꯃꯟꯇ꯭ꯔꯤ ꯂꯥꯛꯑꯝꯃꯒ ꯏꯁꯤꯡ ꯌꯦꯡꯉꯝꯗꯦ ꯍꯥꯏꯅꯤꯅꯦ꯫ ꯁꯦ ꯀꯨꯝꯊꯁꯤ, ꯍꯦꯛꯇ ꯀꯨꯝꯊꯁꯤ꯫ ꯀꯩꯝꯇ ꯅꯨꯡꯁꯥ ꯊꯤꯅꯨ꯫ ꯈꯣꯡꯎꯞ ꯂꯧꯊꯣꯛꯁꯤ, ꯁꯦ꯫ ꯍꯦꯛꯇ ꯂꯧꯊꯣꯛ, ꯆꯃꯨꯛ ꯆꯨꯗ ꯀꯨꯝꯃꯣ꯫ ꯁꯤꯐꯥꯏ ꯆꯪ ꯅꯣꯏꯁꯨ ꯂꯥꯎ꯫ ꯁꯤ, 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 ꯁꯤ꯫ ꯂꯥꯎ, ꯂꯥꯎ, ꯂꯥꯎ꯫ ꯑꯁ, ꯆꯥꯎꯔꯦ, ꯆꯥꯎꯔꯦ꯫ ꯑꯁ, ꯆꯥꯎꯔꯦ꯫ ꯐꯖꯔꯦ ꯁꯤꯗꯤ꯫ ꯑꯁ, ꯐꯖꯔꯦꯍꯦ, ꯁꯤꯗꯤ ꯐꯖꯔꯦꯍꯦ꯫ ꯃꯌꯥꯝ ꯀꯩꯝꯇ ꯅꯨꯡꯁꯥ ꯊꯤꯕꯤꯅꯨ꯫ ꯏꯁꯤꯡ ꯆꯥꯎꯔꯤꯕ ꯈꯣꯠꯂꯤꯕꯁꯤꯒꯤ ꯑꯩꯈꯣꯏ ꯐꯅꯕꯒꯤꯗꯃꯛꯇ ꯑꯩꯈꯣꯏ ꯍꯧꯖꯤꯛ ꯁꯔꯀꯥꯔꯅ ꯊꯧꯔꯥꯡ ꯀꯌꯥ ꯄꯥꯏꯈꯠꯆꯔꯦ꯫ ꯑꯩꯈꯣꯏ ꯍꯧꯖꯤꯛ ꯑꯊꯨꯕ ꯃꯇꯝꯗ ꯑꯩꯈꯣꯏ ꯍꯧꯖꯤꯛ, ꯀꯔꯤ ꯍꯥꯏꯇꯥꯔꯦ, ꯖꯄꯥꯟꯗꯒꯤ ꯏꯁꯤꯡ ꯆꯥꯕꯤ ꯍꯥꯏꯕ ꯃꯦꯆꯤꯟ ꯑꯃ ꯑꯩꯈꯣꯏ ꯂꯧꯅꯕ ꯊꯧꯔꯥꯡ ꯇꯧꯖꯔꯦ꯫ ꯊꯥ ꯑꯃꯅꯤꯁꯤ ꯃꯅꯨꯡꯗ ꯄꯨꯔꯛꯄ ꯉꯝꯗ꯭ꯔꯒꯁꯨ ꯑꯩꯈꯣꯏ ꯍꯧꯖꯤꯛ ꯂꯣꯛꯇꯥꯛꯇꯒꯤ ꯃꯣꯇꯣꯔ ꯕꯣꯠꯁꯤ ꯂꯧꯈꯠꯂꯨꯔꯒ ꯑꯩꯈꯣꯏ ꯁꯥꯃꯨ ꯃꯈꯣꯡ ꯇꯨ ꯑꯩꯈꯣꯏꯒꯤ ꯅꯨꯄꯤ ꯀꯩꯊꯦꯜ ꯍꯥꯏꯕ ꯑꯃ ꯆꯦꯟꯖꯔꯒꯅꯤ꯫ ꯏꯁꯤꯡ ꯆꯥꯎꯁꯤ ꯐꯩꯀꯣ, ꯑꯃꯔꯣꯝꯗ ꯏꯁꯤꯡ ꯆꯥꯎꯁꯤ ꯐꯩꯀꯣ꯫ ꯃꯍꯧꯁꯥ ꯁ꯭ꯋꯥꯏꯗꯒ ꯃꯣꯠꯍꯧꯕ ꯃꯌꯥꯝꯗꯣ ꯏꯁꯤꯡ ꯆꯥꯎ ꯍꯟꯊꯔꯛꯄꯗꯕ ꯂꯣꯏ ꯆꯠꯈ꯭ꯔꯗꯕꯅꯤ꯫ ꯑꯗꯨꯏ ꯁꯨꯝ ꯃꯌꯥꯝ ꯀꯩꯝꯇ ꯅꯨꯡꯁꯥ ꯊꯤꯕꯤꯅꯨ, ꯀꯩꯝꯇ ꯅꯨꯡꯁꯥ ꯊꯤꯕꯤꯅꯨ꯫ ꯀꯩꯅꯣ ꯏꯁꯤꯡ ꯆꯥꯎꯕ ꯑꯩꯈꯣꯏ ꯊꯤꯡꯅꯕ꯭ꯔꯅꯦ? ꯆꯦꯛꯊꯣꯛꯅꯕ ꯏꯃꯨꯡꯗ ꯌꯦꯡꯁꯤ ꯂꯥꯎ꯫ ꯀꯥꯟꯗꯦ, ꯀꯥꯟꯗꯦ꯫ ꯆꯦꯛꯈꯥꯏꯒꯗꯧꯔꯤꯕ ꯆꯦꯛꯈꯥꯏꯗꯧꯔꯤꯕ ꯃꯟꯇ꯭ꯔꯤ ꯌꯦꯡꯕ ꯑꯣꯏꯔꯤꯉꯩꯗ ꯌꯦꯡꯍꯧꯗ꯭ꯔꯗꯤ ꯍꯌꯦꯡ ꯃꯤꯆꯝ ꯑꯣꯏꯔ ꯌꯦꯡ ꯌꯥꯄꯣꯠꯇꯦ꯫ ꯑꯩ ꯍꯥꯏꯁꯦ, ꯑꯩ ꯍꯥꯏꯁꯦ, ꯃꯌꯥꯝ ꯄꯨꯝꯅꯃꯛ ꯀꯩꯝꯇ ꯅꯨꯡꯁꯥ ꯊꯤꯕꯤꯅꯨ꯫ ꯆꯦꯛꯊꯣꯛ ꯑꯃꯨꯛꯇ ꯌꯦꯡꯁꯤ, ꯌꯦꯡꯁꯤ, ꯑꯃꯨꯛꯇ ꯌꯦꯡꯁꯤ꯫ ꯀꯔꯥꯏ, ꯀꯔꯥꯏ, ꯀꯔꯥꯏ? ꯎꯁ, ꯎꯁ꯫ ꯍꯔꯦ, ꯍꯔꯦ, ꯁꯤꯗꯤ ꯄꯨꯔꯥ ꯕꯔꯥꯛꯀ ꯆꯞ ꯃꯥꯟꯅꯔꯦ ꯁꯤꯗꯤ꯫ ꯆꯥꯎꯔꯦ ꯁꯤꯗꯤ꯫ ꯑꯁ, ꯁꯤꯗꯤ ꯕꯔꯥꯛꯀ ꯆꯞ ꯃꯥꯟꯅꯔꯦ ꯁꯤꯗꯤ꯫ ꯍꯔꯦ, ꯍꯔꯦ꯫ ꯄꯥꯝꯃꯨꯈ꯭ꯔꯦꯗ꯫ ꯁꯤ ꯅꯝꯕꯨꯜ ꯇꯨꯔꯦꯟꯒꯁꯤ ꯁꯨꯃꯥꯏꯅ ꯆꯥꯎꯔꯝꯕꯗꯤ ꯑꯍꯥꯟꯕ ꯃꯇꯝꯗꯗꯤ ꯏꯄꯥ ꯏꯄꯨ ꯅꯤꯡꯊꯧ ꯄꯥꯜꯂꯤꯉꯩ ꯍꯥꯛꯇꯛꯇꯗꯤꯅꯦ, ꯏꯊꯩ ꯂꯧꯈꯣꯡ ꯁꯦꯡꯕ ꯍꯥꯏꯅ ꯐꯖ ꯐꯖ ꯆꯍꯤ ꯆꯍꯤ ꯈꯨꯗꯤꯡꯒꯤ ꯁꯦꯡꯗꯣꯛꯄꯤꯔꯝꯗꯅ ꯑꯝꯇ ꯂꯩꯔꯝꯗꯦ꯫ ꯑꯗꯨꯕꯨ ꯍꯧꯖꯤꯛꯇꯤ ꯑꯩꯈꯣꯏꯅ ꯄꯩꯁꯥ ꯊꯥꯗꯦ ꯑꯗꯨꯒ ꯁꯨꯡꯍꯟ ꯍꯟꯒꯠꯂꯛꯇꯦ, ꯎꯄꯥꯏ ꯂꯩꯇꯦ꯫ ꯃꯌꯥꯝ ꯀꯩꯝꯇ ꯅꯨꯡꯁꯥ ꯊꯤꯕꯤꯅꯨ, ꯀꯩꯝꯇ ꯅꯨꯡꯁꯥ ꯊꯤꯕꯤꯅꯨ꯫ ꯍꯧꯖꯤꯛ ꯃꯟꯇ꯭ꯔꯤ ꯂꯥꯛꯑꯦ꯫